ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯣꯏꯔꯨꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈ꯭ꯔꯕ ꯃꯅꯤꯄꯨꯔꯤ ꯍꯣꯔꯔ ꯁ꯭ꯇꯣꯔꯤ ꯃꯤ ꯄꯣꯠꯂꯣꯏꯐꯝ ꯑꯗꯨꯒꯤ ꯊꯋꯥꯏ ꯍꯥꯏꯔꯤꯕ ꯋꯥꯔꯤ ꯑꯗꯨꯒꯤ ꯇꯔꯨꯛꯁꯨꯕ ꯇꯥꯡꯀꯛ ꯃꯌꯥꯝꯗ ꯈꯨꯗꯣꯜ ꯇꯝꯖꯔꯤ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ ꯑꯃꯥꯏꯕ ꯅꯥꯇꯨꯡꯒ ꯑꯃꯥꯏꯕ ꯄꯤꯕꯥꯔꯦꯜꯒꯅ ꯂꯩꯃꯍꯜ ꯑꯃꯗꯤ ꯃꯥꯒꯤ ꯃꯆꯥꯅꯨꯄꯤ ꯁꯥꯒꯩ ꯉꯥꯟꯕꯤꯅ ꯂꯩꯔꯝꯕ ꯌꯨꯝ ꯑꯗꯨꯗ ꯂꯥꯛꯈꯤꯕ ꯑꯃꯗꯤ ꯌꯨꯝ ꯑꯗꯨꯗ ꯌꯥꯝꯅ ꯊꯥꯖꯗꯅ ꯅꯨꯄꯤ ꯑꯃ ꯂꯩꯔꯝꯕ ꯅꯨꯄꯤ ꯑꯗꯨꯅ ꯍꯌꯦꯡ ꯂꯥꯛꯎ ꯍꯥꯏꯕꯗꯒꯤ ꯑꯃꯥꯏꯕ ꯅꯥꯇꯨꯡ ꯑꯃꯗꯤ ꯑꯃꯥꯏꯕ ꯄꯤꯕꯥꯔꯦꯜ ꯌꯨꯝ ꯑꯗꯨ ꯊꯥꯗꯣꯛꯇꯨꯅ ꯍꯟꯈꯤꯕ ꯑꯃꯗꯤ ꯅꯨꯃꯤꯠ ꯑꯗꯨꯒꯤ ꯅꯨꯃꯤꯗꯥꯡꯗ ꯑꯃꯥꯏꯕ ꯅꯥꯇꯨꯡꯅ ꯃꯥꯒꯤ ꯂꯥꯏ ꯑꯃ ꯊꯥꯕꯗ ꯂꯥꯏ ꯑꯗꯨꯅ ꯋꯥꯐꯝ ꯈꯔ ꯇꯝꯕꯗꯒꯤ ꯑꯃꯥꯏꯕ ꯅꯥꯇꯨꯡꯅ ꯃꯩ ꯍꯧꯅ ꯁꯥꯎꯗꯨꯅ ꯑꯃꯥꯏꯕ ꯄꯤꯕꯥꯔꯦꯜꯒꯤ ꯃꯅꯥꯛꯇ ꯂꯥꯛꯈꯤꯕꯒꯤ ꯃꯇꯥꯡ ꯑꯗꯨ ꯃꯌꯥꯝꯅ ꯇꯥꯕꯤꯈ꯭ꯔꯦ ꯃꯁꯤꯒꯤ ꯃꯈꯥ ꯇꯥꯊꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ ꯑꯁꯨꯝꯅ ꯑꯃꯥꯏꯕ ꯅꯥꯇꯨꯡꯗꯨ ꯑꯃꯥꯏꯕ ꯄꯤꯕꯥꯔꯦꯜꯒꯤ ꯌꯨꯝꯒꯤ ꯊꯣꯡꯒꯥꯜꯗ ꯄ꯭ꯔꯞ ꯄ꯭ꯔꯞ ꯆꯪꯉꯛꯏ ꯑꯗꯨꯒ ꯑꯃꯥꯏꯕ ꯄꯤꯕꯥꯔꯦꯜꯕꯨ ꯁꯨꯃꯥꯡꯗ ꯂꯦꯞꯇꯨꯅ ꯑꯃꯥꯏꯕ ꯄꯤꯕꯥꯔꯦꯜꯕꯨ ꯀꯧꯈꯤ ꯃꯗꯨꯗ ꯑꯃꯥꯏꯕ ꯄꯤꯕꯥꯔꯦꯜꯁꯨ ꯇꯥꯔꯗꯨꯅ ꯃꯄꯥꯟꯗ ꯂꯥꯇꯦꯜ ꯑꯃ ꯄꯥꯏꯗꯨꯅ ꯊꯣꯔꯛꯏ ꯃꯗꯨꯗ ꯑꯃꯥꯏꯕ ꯅꯥꯇꯨꯡꯅ ꯁꯨꯃꯥꯡꯗ ꯂꯦꯞꯄꯝꯕ ꯑꯗꯨ ꯎꯕꯗ ꯑꯃꯥꯏꯕ ꯄꯤꯕꯥꯔꯦꯜꯅ ꯏꯇꯥꯎ ꯀꯩꯅꯣ ꯑꯁꯨꯛ ꯊꯦꯡꯂꯕ ꯑꯍꯤꯡꯁꯤꯗ ꯂꯥꯛꯏꯁꯤꯕꯨ ꯀꯔꯤ ꯑꯃꯨꯛ ꯇꯧꯔꯒꯦ ꯏꯇꯥꯎ ꯄꯤꯕꯥ ꯑꯩꯈꯣꯏ ꯑꯅꯤ ꯍꯧꯖꯤꯛꯃꯛ ꯑꯣꯖꯥ ꯑꯃꯥꯏꯕ ꯕꯤꯖꯣꯏ ꯆꯟꯗ꯭ꯔ ꯍꯣꯏꯗ ꯆꯠꯇꯕ ꯌꯥꯗ꯭ꯔꯦ ꯁꯦ ꯂꯥꯛꯑꯣꯁꯦ ꯍꯥꯏ ꯉꯥꯏꯈꯣ ꯏꯇꯥꯎ ꯅꯪꯕꯣ ꯀꯔꯤ ꯂꯩꯒꯦꯕ ꯉꯁꯤꯗꯤ ꯌꯨꯝꯗꯨꯗ ꯂꯩꯕ ꯂꯥꯏꯁꯤꯡ ꯑꯗꯨ ꯃꯄꯥꯡꯒꯜ ꯌꯥꯝꯅ ꯀꯜꯂꯤ ꯍꯥꯏꯔꯤꯕꯗꯨꯗꯤ ꯍꯥꯏꯌꯦ ꯆꯨꯝꯃꯦ ꯑꯗꯨꯏꯁꯨꯅꯦ ꯆꯠꯇꯕ ꯌꯥꯔꯣꯏ ꯑꯩ ꯂꯝꯕꯤꯗꯅꯦ ꯆꯠꯅ ꯋꯥꯗꯣ ꯍꯥꯏꯔꯒꯦꯕꯁꯦ ꯂꯥꯛꯑꯣꯃꯤ ꯅꯪꯕꯣ ꯍꯣꯏ ꯏꯇꯥꯎ ꯏꯇꯥꯎꯅ ꯀꯟꯅ ꯍꯥꯏꯔꯕꯅꯤꯅ ꯑꯩꯁꯨ ꯌꯥꯔꯦ ꯂꯥꯛꯑꯣꯁꯦ ꯑꯁꯨꯝꯅ ꯑꯃꯥꯏꯕ ꯄꯤꯕꯥꯔꯦꯜ ꯑꯃꯗꯤ ꯑꯃꯥꯏꯕ ꯅꯥꯇꯨꯡꯗꯨ ꯑꯃꯥꯏꯕ ꯄꯤꯕꯥꯔꯦꯜꯒꯤ ꯁꯥꯏꯀꯜ ꯑꯗꯨꯗ ꯇꯣꯡꯗꯨꯅ ꯂꯝꯕꯤꯗ ꯑꯁꯨꯝ ꯂꯥꯛꯏ ꯑꯁꯨꯝꯅ ꯂꯝꯕꯤꯗ ꯑꯁꯨꯝ ꯂꯥꯛꯄꯗ ꯑꯃꯥꯏꯕ ꯄꯤꯕꯥꯔꯦꯜꯅ ꯑꯗꯣ ꯏꯇꯥꯎ ꯑꯩꯈꯣꯏꯅ ꯑꯍꯤꯡ ꯅꯣꯡꯌꯥꯏꯁꯤꯗ ꯆꯠꯂꯤꯕ ꯑꯁꯤꯒꯤ ꯃꯔꯝꯁꯤꯕꯨ ꯁꯦ ꯏꯇꯥꯎꯁꯦ ꯑꯩ ꯍꯥꯏꯒꯦꯁꯦ ꯉꯁꯥꯏ ꯑꯩꯈꯣꯏꯅ ꯎꯕ ꯅꯨꯄꯤꯗꯣ ꯑꯃꯥꯏꯕꯤꯅꯤ ꯌꯨꯝ ꯑꯗꯨꯗ ꯂꯩꯔꯤꯕ ꯂꯥꯏ ꯄꯨꯝꯅꯃꯛ ꯃꯥꯅ ꯆꯥꯛꯊꯥꯛ ꯍꯨꯜꯂꯒ ꯌꯣꯛꯂꯤ ꯊꯥꯛꯂꯤ ꯑꯗꯨꯅ ꯍꯌꯦꯡ ꯑꯩꯈꯣꯏꯅ ꯄꯥꯟꯅꯕ ꯉꯝꯗꯅꯕ ꯉꯁꯤ ꯑꯀꯟꯕ ꯃꯑꯣꯡꯗ ꯃꯥꯅ ꯉꯁꯤꯁꯦ ꯂꯥꯏꯁꯤꯡ ꯑꯗꯨꯒꯤ ꯆꯥꯛꯊꯥꯛ ꯍꯨꯜꯂꯤ ꯑꯗꯨꯅ ꯏꯇꯥꯎ ꯏꯕꯥꯅꯤ ꯆꯠꯂꯒꯅꯦ ꯑꯃꯨꯛꯇ ꯊꯤꯡꯍꯧꯔꯨꯁꯤ ꯏꯇꯥꯎ ꯑꯣ ꯏꯇꯥꯎ ꯑꯗꯨꯗꯤ ꯅꯨꯄꯤꯗꯨ ꯑꯐꯕ ꯅꯨꯄꯤꯗꯤ ꯅꯠꯇꯦꯅꯦ ꯍꯣꯏꯅꯦ ꯏꯇꯥꯎ ꯑꯗꯨꯕꯨ ꯃꯥꯅ ꯇꯧꯔꯤꯕꯗꯨ ꯀꯔꯤ ꯃꯔꯝꯒꯤꯅꯣ ꯀꯔꯤ ꯄꯥꯝꯕꯒꯤꯅꯣ ꯍꯥꯏꯕꯗꯨ ꯍꯪꯂꯨꯁꯤ ꯍꯣꯏ ꯏꯇꯥꯎꯅ ꯍꯥꯏꯔꯕꯅꯤꯅ ꯆꯠꯄ ꯇꯥꯔꯦꯗꯅ ꯑꯁꯨꯝꯅ ꯑꯃꯥꯏꯕ ꯑꯅꯤꯗꯨ ꯋꯥꯔꯤ ꯁꯥꯟꯅ ꯑꯁꯨꯝ ꯂꯥꯛꯄꯅ ꯂꯩꯃꯍꯜ ꯈꯣꯏꯒꯤ ꯌꯨꯝ ꯑꯗꯨ ꯌꯧꯔꯛꯂꯦ ꯌꯨꯝ ꯑꯗꯨ ꯌꯧꯔꯛꯄꯗ ꯃꯐꯝ ꯑꯗ ꯎꯟ ꯋꯥꯏꯃꯨꯛ ꯆꯤꯛꯏ ꯃꯗꯨꯗ ꯑꯃꯥꯏꯕ ꯄꯤꯕꯥꯔꯦꯜꯅ ꯏꯇꯥꯎ ꯀꯔꯤꯅꯣ ꯀꯅꯥꯝꯇꯁꯨ ꯂꯩꯇꯅ ꯏꯇꯥꯎꯕꯨ ꯅꯨꯄꯤꯗꯨꯅ ꯂꯥꯏ ꯁꯥꯟꯅꯍꯧꯋꯤ ꯂꯥꯏ ꯁꯥꯟꯅꯔꯒ ꯂꯩꯍꯧꯋꯤꯅ ꯍꯥꯏꯕꯗꯥꯏꯅꯦ ꯏꯇꯥꯎ ꯇꯧꯔꯤꯕ ꯃꯑꯣꯡꯁꯤ ꯑꯔꯥꯏꯕ ꯅꯠꯇꯦ ꯁꯦ ꯁꯥꯏꯀꯜꯁꯦ ꯁ꯭ꯋꯥꯏꯗꯅꯦ ꯊꯅꯝꯃꯒ ꯏꯕꯥꯅꯤ ꯈꯣꯡꯅ ꯑꯁ꯭ꯋꯥꯏꯐꯥꯎ ꯆꯪꯁꯤꯜꯂꯁꯤ ꯑꯗꯨꯒ ꯏꯇꯥꯎ ꯅꯪꯒꯤ ꯍꯩꯖꯕ ꯄꯨꯊꯣꯛꯅꯗꯨꯅꯅꯦ ꯂꯩꯇꯥꯏꯅꯖꯧꯀꯣ ꯏꯇꯥꯎ ꯑꯩꯗꯤ ꯏꯇꯥꯎꯒꯤ ꯃꯑꯣꯡꯁꯤ ꯀꯤꯕ ꯑꯃꯕꯨ ꯌꯥꯎꯔꯛꯑꯦꯗ ꯏꯇꯥꯎ ꯑꯗꯨꯛ ꯍꯩꯈ꯭ꯔꯕ ꯂꯥꯏ ꯀꯌꯥ ꯁꯥꯟꯅꯅꯤꯡꯕ ꯃꯑꯣꯡꯗ ꯁꯥꯟꯅꯕ ꯉꯝꯂꯤꯕ ꯏꯇꯥꯎꯅ ꯀꯤ ꯍꯥꯏꯕ ꯐꯔꯦ ꯏꯇꯥꯎꯅ ꯌꯥꯝꯅ ꯀꯤꯔꯒꯅ ꯌꯨꯝ ꯍꯟꯕꯤꯔꯣ ꯏꯇꯥꯎ ꯁꯨꯝ ꯍꯥꯏꯕꯅꯤ ꯀꯩꯗꯧꯔꯒꯦ ꯅꯪꯁꯤꯗꯤ ꯀꯔꯤꯅꯣ ꯑꯣꯟꯊꯣꯛꯅꯁꯨ ꯁꯥꯎꯔꯒ ꯂꯩꯔꯝꯃꯦꯍꯦ ꯉꯥꯏꯈꯣ ꯏꯇꯥꯎ ꯅꯨꯄꯤ ꯑꯃ ꯃꯥꯡꯒꯣꯜꯗ ꯊꯣꯔꯛꯑꯦ ꯃꯁꯤꯕꯨ ꯉꯁꯥꯏꯒꯤ ꯅꯨꯄꯤꯗꯨ ꯑꯣꯏꯔꯕ ꯖꯥꯠꯂꯣ ꯉꯥꯏꯈꯣ ꯏꯇꯥꯎ ꯑꯃꯨꯛꯇ ꯇꯨꯃꯤꯟꯅ ꯂꯩꯌꯨ ꯃꯥꯒꯤ ꯃꯑꯣꯡꯁꯦ ꯇꯨꯃꯤꯟꯅ ꯌꯦꯡꯁꯤ ꯑꯁꯨꯝꯅ ꯑꯃꯥꯏꯕ ꯑꯅꯤꯗꯨ ꯌꯨꯝ ꯑꯗꯨꯒꯤ ꯁꯨꯃꯥꯡꯒꯤ ꯅꯥꯀꯟꯗ ꯂꯩꯕ ꯃꯣꯡꯁꯣꯡ ꯑꯃꯗ ꯁꯥꯊꯨꯞꯇꯨꯅ ꯂꯩ ꯌꯨꯝ ꯑꯗꯨꯒꯤ ꯃꯅꯤꯡ ꯃꯌꯥ ꯍꯤꯡꯈꯣꯜ ꯁꯝꯕꯜ ꯄꯨꯝꯅꯃꯛ ꯅꯥꯄꯤꯅ ꯄꯨꯡꯁꯣꯡ ꯁꯣꯡꯖꯤꯜꯂꯤꯕꯅꯤ ꯃꯗꯨꯒꯤ ꯈꯨꯗꯣꯡꯆꯥꯕ ꯂꯧꯔꯒ ꯑꯃꯥꯏꯕ ꯑꯅꯤꯗꯣ ꯅꯥꯄꯤ ꯃꯔꯛ ꯑꯃꯗ ꯂꯩꯁꯤꯟꯗꯨꯅ ꯂꯩ ꯁꯣꯝꯗꯅ ꯃꯥꯡꯒꯣꯜꯗ ꯂꯩꯔꯤꯕꯤ ꯅꯨꯄꯤ ꯑꯗꯨꯅ
ꯑꯆꯧꯕ ꯁꯥ ꯑꯃꯒꯤ ꯃꯀꯣꯛꯀꯤ ꯁꯔꯨ ꯄꯣꯂꯥꯡ ꯑꯃ ꯃꯪꯒꯣꯜꯒꯤ ꯃꯈꯥ ꯊꯪꯕ ꯅꯥꯛꯊ ꯑꯗꯨꯗ ꯑꯄꯥꯛꯄ ꯆꯪꯕꯤ ꯂꯐꯨꯒꯤ ꯂꯥ ꯑꯃ ꯄꯥꯛꯅ ꯊꯥꯔꯒ ꯃꯊꯛꯇ ꯁꯥꯒꯤ ꯃꯀꯣꯛꯀꯤ ꯁꯔꯨ ꯑꯗꯣ ꯊꯝꯂꯤ ꯑꯗꯨꯒ ꯗꯨꯞ ꯃꯩꯔꯥ ꯀꯌꯥ ꯆꯨꯈꯠꯇꯨꯅ ꯂꯥꯏ ꯁꯥꯟꯅꯅꯕꯒꯤꯗꯃꯛ ꯁꯦꯝ ꯁꯥꯔꯛꯏ ꯃꯗꯨꯗ ꯑꯃꯥꯏꯕ ꯅꯥꯇꯨꯡꯅ ꯇꯨꯃꯤꯟꯅ ꯃꯅꯥꯛꯇ ꯂꯩꯔꯤꯕ ꯑꯃꯥꯏꯕ ꯄꯤꯕꯥꯔꯦꯜꯗ ꯏꯇꯥꯎ ꯃꯥꯅ ꯇꯧꯔꯤꯕꯁꯤ ꯂꯥꯏ ꯁꯥꯟꯅꯔꯤꯕꯅꯤ ꯑꯗꯨꯒ ꯃꯥꯅ ꯁꯥꯟꯅꯔꯤꯕ ꯂꯥꯏꯁꯤ ꯑꯆꯝꯕ ꯂꯥꯏ ꯅꯠꯇꯦ ꯑꯗꯨꯅ ꯏꯕꯥꯅꯤ ꯊꯣꯛꯂꯒꯅꯦ ꯑꯃꯨꯛꯀ ꯊꯤꯡꯈꯧꯔꯨꯁꯤ ꯌꯦꯡꯕꯨꯇꯣ ꯅꯪꯁꯨ ꯎꯔꯦꯗꯅ ꯁꯨꯃꯥꯡꯒꯤ ꯃꯆꯤ ꯃꯆꯤꯗ ꯃꯥꯅ ꯂꯥꯌꯥꯝ ꯆꯥꯛꯊꯥꯛ ꯍꯨꯟꯈꯤꯕꯒꯤ ꯃꯩꯔꯥ ꯃꯆꯥ ꯃꯆꯥ ꯊꯥꯜꯂꯤꯕꯁꯤ ꯎꯔꯦꯗꯅ ꯅꯪꯁꯨ ꯑꯥꯏ ꯂꯥꯛꯑꯣ ꯀꯔꯗꯤ ꯏꯇꯥꯎ ꯏꯕꯥꯅꯤ ꯆꯪꯂꯒꯅꯦ ꯈꯥꯝꯍꯧꯔꯨꯁꯤ ꯅꯠꯇ꯭ꯔꯕꯗꯤ ꯑꯐꯕ ꯑꯣꯏꯔꯔꯣꯏ ꯂꯩꯀꯥꯏ ꯈꯨꯜ ꯑꯗꯨꯗ ꯇꯧꯔꯤꯕ ꯑꯗꯣ ꯃꯥꯅ ꯁꯣꯝꯗ ꯂꯥꯏ ꯁꯥꯟꯅꯕꯗꯒꯤ ꯁꯣꯏꯗꯅ ꯑꯣꯏꯔꯝꯒꯅꯤ ꯃꯥꯅ ꯁꯣꯝꯗ ꯆꯥꯛꯊꯥꯛ ꯍꯨꯟꯗꯨꯅ ꯂꯩꯔꯕꯅꯤꯅ ꯂꯌꯥꯝꯁꯤꯡ ꯑꯗꯨꯅꯅꯦ ꯃꯄꯥꯡꯒꯜ ꯀꯟꯈꯤꯕꯅꯤ ꯂꯥꯛꯑꯣ ꯆꯪꯁꯤꯁꯦ ꯑꯁ ꯏꯇꯥꯎ ꯅꯥꯇꯨ ꯅꯪꯕꯨ ꯅꯨꯃꯤꯠꯇꯨ ꯇꯥꯡꯂꯕꯣ ꯍꯥ ꯀꯔꯤꯅꯤꯅꯦ ꯏꯇꯥꯎ ꯁꯦꯁꯦ ꯌꯦꯡꯉꯨꯇꯨ ꯃꯪꯒꯣꯜ ꯑꯁꯤꯗ ꯂꯩꯔꯤꯕ ꯅꯨꯄꯤ ꯑꯁꯤ ꯃꯐꯤ ꯑꯃꯠꯇ ꯌꯥꯎꯗꯦ ꯑꯁꯤꯗ ꯏꯕꯥꯅꯤꯅ ꯀꯔꯝꯅ ꯆꯪꯉꯒ ꯋꯥ ꯍꯥꯏꯔꯨꯒꯗꯧꯔꯤꯕꯅꯣ ꯑꯦ ꯏꯇꯥꯎ ꯑꯩ ꯍꯥꯏꯒꯦꯁꯦ ꯅꯪ ꯇꯜꯂꯒ ꯂꯩꯍꯧ ꯑꯁ ꯑꯝꯇ ꯉꯥꯏꯈꯣꯁꯦ ꯑꯩꯅꯦ ꯑꯩꯈꯣꯏ ꯂꯩ ꯍꯥꯏꯕꯒꯤ ꯁꯥꯍꯨꯝ ꯑꯝꯇ ꯄꯤꯒꯦ ꯑꯁꯤ ꯍꯥꯏꯗꯨꯅ ꯑꯃꯥꯏꯕ ꯄꯤꯕꯥꯔꯦꯜꯅ ꯑꯍꯝ ꯑꯍꯝ ꯍꯥꯏꯗꯨꯅ ꯈꯧꯇꯦꯝꯃꯤ ꯃꯗꯨꯗ ꯃꯪꯒꯣꯜꯗ ꯂꯥꯏ ꯁꯥꯟꯅꯗꯨꯅ ꯂꯩꯔꯝꯕꯤ ꯅꯨꯄꯤ ꯑꯗꯣ ꯈꯪꯄ꯭ꯔꯦꯛ ꯈꯪꯅ ꯁꯨꯃꯥꯡꯂꯣꯝꯗ ꯌꯦꯡꯂꯛꯏ ꯑꯗꯨꯒ ꯃꯐꯤ ꯃꯔꯣꯜꯁꯤꯡ ꯑꯗꯣ ꯐꯔꯞ ꯐꯔꯞ ꯁꯦꯠꯆꯤꯟꯗꯨꯅ ꯀꯅꯥꯅꯣ ꯑꯗꯨꯗ ꯂꯩꯔꯤꯕꯗꯣ ꯍꯥꯏꯗꯨꯅ ꯍꯪꯉꯛꯏ ꯃꯗꯨꯗ ꯑꯃꯥꯏꯕ ꯅꯥꯇꯨꯡꯅ ꯂꯨꯝꯂꯝꯕꯗꯒꯤ ꯐꯟ ꯆꯣꯡꯊꯣꯔꯛꯂꯒ ꯏꯕꯦꯝꯃ ꯑꯩꯈꯣꯏꯅꯤ ꯉꯁꯥꯏ ꯂꯥꯛꯑꯝꯕ ꯑꯃꯥꯏꯕ ꯑꯅꯤꯗꯨꯅꯤ ꯏꯕꯦꯝꯃ ꯉꯁꯤ ꯂꯥꯏꯁꯤꯡ ꯑꯁꯤ ꯃꯄꯥꯡꯒꯜ ꯌꯥꯝꯅ ꯀꯜꯂꯤ ꯍꯥꯏꯈꯤꯕ ꯑꯗꯨꯗꯤ ꯂꯥꯏꯁꯤꯡ ꯑꯁꯤꯒꯤ ꯃꯄꯥꯡꯒꯜꯗꯤ ꯀꯟꯅꯅꯕ ꯏꯕꯦꯝꯃꯅ ꯆꯥꯛꯊꯥꯛ ꯍꯨꯟꯕ ꯑꯣꯏꯔꯝꯃꯤꯅꯦ ꯇꯧꯕꯤꯅꯨ ꯇꯧꯕꯤꯅꯨ ꯏꯕꯦꯝꯃ ꯃꯁꯤ ꯑꯐꯕ ꯊꯕꯛ ꯅꯠꯇꯦ ꯏꯕꯦꯝꯃꯅ ꯃꯔꯝ ꯑꯣꯏꯗꯅ ꯂꯩꯀꯥꯏ ꯑꯁꯤꯁꯨ ꯃꯤ ꯑꯃꯠꯇ ꯇꯥꯍꯟꯗ꯭ꯔꯦꯗꯅ ꯃꯁꯤꯗꯒꯤ ꯍꯦꯟꯗꯣꯛꯇꯅ ꯂꯩꯀꯥꯏ ꯑꯁꯤꯗ ꯂꯩꯔꯤꯕ ꯃꯤꯌꯥꯝ ꯑꯗꯨꯅ ꯂꯩꯀꯥꯏ ꯑꯁꯤ ꯊꯥꯗꯣꯛꯂꯒ ꯆꯦꯟꯖꯔꯕ ꯑꯁꯤ ꯐꯥꯎꯕꯗ ꯅꯪꯅ ꯃꯈꯣꯏꯗ ꯑꯋꯥꯕ ꯄꯤꯔꯤꯕ ꯑꯁꯤ ꯀꯔꯤꯒꯤꯅꯣ ꯍꯥꯏꯕꯅꯤꯗ ꯑꯁꯨꯝꯅ ꯑꯃꯥꯏꯕ ꯅꯥꯇꯨꯡꯅ ꯅꯨꯄꯤ ꯑꯗꯨꯗ ꯆꯩꯕ ꯑꯗꯨꯗ ꯅꯨꯄꯤ ꯑꯗꯣ ꯌꯥꯝꯅ ꯁꯥꯎꯅ ꯍꯥꯏ ꯉꯔꯥꯡꯒꯤ ꯉꯈꯥ ꯁꯥ ꯅꯈꯣꯏꯅ ꯑꯩꯉꯣꯟꯗ ꯏꯕꯦꯝꯃꯅ ꯍꯥꯏꯔꯤꯕꯗꯨ ꯅꯈꯣꯏ ꯅꯁꯥꯒꯤ ꯆꯍꯤ ꯀꯌꯥ ꯁꯨꯖꯔꯦ ꯍꯥ ꯅꯈꯣꯏ ꯃꯐꯝ ꯑꯁꯤ ꯊꯥꯗꯣꯛꯂꯒꯅꯦ ꯌꯥꯝꯅ ꯊꯨꯅ ꯆꯠꯆꯈ꯭ꯔꯣ ꯅꯠꯇ꯭ꯔꯕꯗꯤ ꯅꯈꯣꯏ ꯑꯐꯕ ꯈꯛ ꯑꯣꯏꯔꯣꯏ ꯅꯊ꯭ꯋꯥꯏꯗꯣ ꯃꯥꯡꯗꯅ ꯇꯣꯛꯀꯅꯤ ꯅꯨꯄꯤ ꯑꯗꯨꯒꯤ ꯋꯥꯗꯨ ꯇꯥꯕꯗ ꯑꯃꯥꯏꯕ ꯄꯤꯕꯥꯔꯦꯜꯁꯨ ꯃꯤꯍꯨꯟ ꯀꯂꯛꯂꯕ ꯃꯥꯜꯂꯤ ꯇꯨꯃꯤꯟꯅ ꯂꯩꯕ ꯉꯝꯂꯛꯇꯗꯨꯅ ꯈꯨꯝꯂꯛꯏ ꯀꯔꯤ ꯍꯥꯏꯕ ꯑꯩꯈꯣꯏꯕꯨ ꯊꯋꯥꯏ ꯃꯥꯡꯗꯨꯅ ꯇꯣꯛꯀꯅꯤ ꯍꯥꯏꯖꯕꯒꯁꯨ ꯁꯥꯔꯤ ꯅꯪꯅ ꯑꯩꯈꯣꯏꯕꯨ ꯎꯁꯤꯠꯇꯕꯒꯨꯝ ꯑꯩꯈꯣꯏꯅ ꯅꯪꯕꯨ ꯀꯔꯤꯁꯨ ꯎꯁꯤꯠꯇꯦ ꯀꯤꯗꯦ ꯍꯥꯏꯕꯁꯤ ꯅꯪ ꯈꯪꯗ꯭ꯔ ꯃꯥꯜꯂꯦ ꯅꯪꯅ ꯇꯧꯔꯤꯕ ꯊꯕꯛ ꯑꯁꯤ ꯈꯨꯗꯛ ꯑꯁꯤꯗ ꯇꯣꯛꯇꯨꯅ ꯅꯪꯅ ꯁꯥꯟꯅꯔꯤꯕ ꯂꯥꯏ ꯄꯨꯝꯅꯃꯛ ꯅꯪꯅ ꯂꯥꯏꯁꯣꯟꯒꯗꯕꯅꯤ ꯅꯠꯇ꯭ꯔꯕꯗꯤ ꯅꯪ ꯅꯊ꯭ꯋꯥꯏ ꯃꯥꯡꯕ ꯁꯣꯏꯗ꯭ꯔꯕꯅꯤ ꯍꯩ ꯑꯃꯥꯏꯕ ꯄꯤꯕꯥꯔꯦꯜꯒꯤ ꯋꯥꯗꯨ ꯇꯥꯕꯗ ꯅꯨꯄꯤ ꯑꯗꯣ ꯈꯥꯛꯅ ꯅꯣꯛꯂꯛꯏ ꯑꯗꯨꯒ ꯀꯅꯥꯅꯣ ꯈꯪꯅꯕ ꯇꯥꯔꯦ ꯍꯥꯏꯔꯝꯂꯒ ꯅꯨꯄꯤ ꯑꯗꯨꯅ ꯃꯆꯤꯟꯗ ꯃꯨꯔꯨꯝ ꯃꯨꯔꯨꯝ ꯁꯣꯟꯗꯨꯅ ꯃꯥꯅ ꯁꯤꯖꯤꯟꯅꯕꯒꯤꯗꯃꯛꯇ ꯄꯨꯊꯣꯔꯛꯄ ꯊꯥꯡ ꯁꯣꯔꯤ ꯑꯗꯨꯅ ꯃꯥꯒꯤ ꯃꯈꯨꯠ ꯈꯨꯅꯤꯡꯊꯧ ꯑꯗꯨ ꯂꯦꯟꯊꯠꯇꯨꯅ ꯏ ꯊꯣꯛꯍꯜꯂꯤ ꯃꯗꯨꯝꯅ ꯍꯦꯛ ꯇꯧꯕꯒ ꯌꯨꯝ ꯑꯗꯨꯒꯤ ꯌꯨꯝꯊꯛꯇ ꯃꯤ ꯇꯪꯈꯥꯏ ꯁꯥ ꯇꯪꯈꯥꯏ ꯑꯣꯏꯕ ꯌꯥꯝꯅ ꯋꯥꯡ ꯆꯥꯎꯔꯕ ꯂꯥꯏ ꯑꯃ ꯂꯦꯞꯇꯨꯅ ꯀꯟꯅ ꯅꯣꯛꯂꯛꯏ ꯇꯧꯔꯤꯕ ꯃꯑꯣꯡ ꯑꯗꯨꯗ ꯑꯃꯥꯏꯕ ꯅꯥꯇꯨꯡ ꯑꯃꯗꯤ ꯑꯃꯥꯏꯕ ꯄꯤꯕꯥꯔꯦꯜ ꯃꯁꯥꯗ ꯑꯀꯤꯕ ꯐꯥꯎꯏ ꯃꯁꯤꯗꯒꯤ ꯃꯈꯣꯏ ꯑꯅꯤꯁꯨ ꯃꯁꯥ ꯉꯥꯛꯊꯣꯛꯆꯅꯅꯕ ꯃꯥꯒꯤ ꯍꯩꯖꯕ ꯂꯩꯋꯥ ꯀꯌꯥ ꯁꯣꯟꯗꯨꯅ ꯁꯦꯝ ꯁꯥꯔꯛꯏ ꯑꯗꯨꯝꯅ ꯇꯧꯅꯔꯤꯉꯩ ꯇꯥꯟꯖꯥ ꯑꯗꯨꯗ ꯁꯨꯃꯥꯡ ꯑꯗꯨꯒꯤ ꯑꯀꯣꯏꯕꯗꯣ ꯑꯃꯨꯕ ꯂꯩꯆꯤꯟꯅ ꯑꯁꯨꯝ ꯀꯨꯞꯁꯤꯜꯂꯛꯏ ꯃꯇꯧ ꯑꯗꯨ ꯎꯔꯒ ꯃꯪꯒꯣꯜꯗ ꯂꯩꯔꯤꯕꯤ ꯅꯨꯄꯤ ꯑꯗꯨꯗꯤ ꯍꯔꯥꯎ ꯃꯊꯣꯏ ꯀꯥꯅ ꯖꯒꯣꯏ ꯈꯨꯊꯦꯛ ꯇꯝꯂꯛꯂꯤ ꯇꯧꯔꯛꯂꯤꯕ ꯃꯑꯣꯡ ꯑꯗꯨꯗ ꯑꯃꯥꯏꯕ ꯅꯥꯇꯨꯡ ꯑꯃꯗꯤ ꯑꯃꯥꯏꯕ ꯄꯤꯕꯥꯔꯦꯜꯗꯨ ꯌꯨꯝꯗ ꯍꯜꯂꯧꯔꯁꯤ ꯍꯥꯏꯗꯨꯅ ꯃꯐꯝ ꯑꯗꯨꯗꯒꯤ ꯊꯣꯔꯛꯈꯤ ꯃꯈꯣꯏꯅ ꯁꯣꯟꯈꯤꯕ ꯂꯥꯏꯔꯣꯟ ꯑꯗꯨꯅ ꯃꯈꯣꯏꯗꯗꯤ ꯀꯔꯤꯒꯨꯝꯕ ꯑꯃꯠꯇ ꯇꯧꯔꯛꯄ ꯉꯝꯗꯦ ꯑꯗꯨꯕꯨ ꯈꯪꯍꯧꯗꯅ ꯑꯇꯤꯌꯥꯊꯛꯇꯒꯤ ꯃꯨꯁꯨꯛ ꯃꯨꯅ ꯃꯩꯕꯨꯜ ꯑꯃ ꯄꯥꯏꯊꯔꯛꯂꯒ ꯑꯃꯥꯏꯕ ꯅꯥꯇꯨꯡꯒꯤ ꯃꯊꯕꯥꯛꯇ ꯏꯖꯩꯈꯤ ꯃꯗꯨꯗ ꯑꯃꯥꯏꯕ ꯅꯥꯇꯨꯡꯗꯣ ꯁꯣꯔ ꯐꯨꯟꯒꯠꯇꯨꯅ ꯃꯤꯀꯨꯞ ꯈꯔ ꯂꯩꯃꯥꯏꯗ ꯑꯋꯥ ꯆꯩꯅꯥ ꯈꯥꯡꯗꯨꯅ ꯂꯩ
maruda amai ba piwalena mangonda sadong liba ibudo pakhang ba do ningsing ba hor I maduda amai ba natungna madu tawdana ba amai ba pibarel bu khamki karigumba amai ba pibarelna mangonda sadong liba ibudo pakhang ba du kauduna lan thenraklabadi achouba lanpham ama oigedoribani masigi sumathakta matak aduda aruba lai sijinnaruba haibasi ariemba taduna tokani haibasi amai ba natungna khangi maramaduna amai ba natungna pibarel bu khamki masitegi mabani mapham ado thadoktuna chatlasi hainaduna thuna yanga yum tamna lakhi makhoina chatkibada masing jamlaba tinmu laimu mayam amana law khongduna tanara I adu amai ba anina machinda lairon son soduna cycle ado yangna thorokpana makhoida karisu tawbati ngamkhidi asama lakpana makhoi amai ba natungi yum jawri masidagi natungna amai ba pibarel bu hankina ba hairami amai ba pibarel su amai ba natungda ningthina leinana ba haiba ga loinana hayeng ayuk lakhe hairamlaga mahak chatningda mayum hanki masigi maramdi mahakna haujik mangonda sadong liba ibudo pakhang ba ado kauba hauruba aduna masa ado torai irei chalakli maramaduna ibudo magi laisangda lai khoirumdrabadi yaroi doba ama leibana mahak amai ba natungbu magi yumda ningthina thanamlaga chatningda chatkribani maduda amai ba natungdo mathabak ado saklakpadagi yamna wana chakchangda changlaga ising kharak kallaga ising ado laiwa ama solaga thakpadagi khara makhaidi safajari masadagi mahak phamungda kakhatuna longna hipthai aduga kari karam tawsigi haina khalli asomdana leimahal khoigi yumda lai sanabi nupi aduna magi yam kharba lai mayam adubu sanabal luraduna amaiba anibu mana maithiba pikhiba adugi damak harauduna nuktuna imungda sangki haujik nongalamdagi matamni amaiba natungdu ningaidana tumli matam aduda mahak maina tumna ngarang chaklaba leikai amagi manakta lepli magi akoibata yum kaya maina atat akham leitana ngarang chakli madu ubada amaiba natungdu akiba pakhatpana masado thak nikli tanja aduda saisu paiba ahal lamana soli laklaga nupa macha leikai asina khambi mainungda leiriba sitagi kangi hairabadi leikai adugi wari khangu natomtana ngamloi tare changani asi hairamlaga ahat ado ngarang chakliba yum amagi manungda sekau asum changki maruda amaiba natungna ahan adubu khamanaba kanna lauduna chensilli adubu mikap aduda mahak mikap khangthok thori masa ado humangna su punglup luplei matam aduda mahak na khali aina leikai adugi wari punamak khangli madu nataba kari aronbu wari leiba jan ngahan leikai adugi wari liba ahan aduna kari wabu losilliba jano ai haujemak amukta hanglukhige asi khanduna amaiba natungdu phamungdagi kumtharakli aduga mapanda thorakpadadi leikai adugi ahan mayam ama phamduna leiramli madu ubada amaiba natung khangprek khangi mayam ayuk angan basida ai yasida lakpiriba sibu kari athuba thabak leirabagi amaiba natungi wadu tabata ahal amana ibungo amaiba isa kaisu tobidrabra aikoisu pawasi hekta baga aikoi mayam haunadana wajagi asida lakchariba sini waja thawai mangdabu orabati tokpana phagadoribro waja khura aisi isa nuaicha haibadi kanana ibungo ngarang ibungo waja maibaga thabak chapminnaba amaibani haye ibungo amana aikoi gi yumda changa aga hairambani wajasi laiga thingnabada sining chitta hinghore ngasi giti wa amata hairanu mana magi mating pamlaklabadi kaurakani maruda mating pangbiyu hairambadagi aikoi chenjaraliba sini ngasai no ngadringedagini ojagi asida lejaribase khura hoi sumi ngarang si aikoi ani sining chitta hinghoba aduni yum aduda leiriba nupi aduna sanariba lai adu manga taragi wanatre
ꯂꯥꯏ ꯐꯠꯇꯕ ꯃꯁꯤꯡ ꯁꯨꯔꯦ ꯍꯥꯏꯕ ꯌꯥꯔꯦ ꯑꯗꯨꯅ ꯑꯩꯈꯣꯏ ꯃꯥꯒ ꯄꯥꯟꯅꯕ ꯉꯝꯗꯕꯅꯤ ꯈꯨꯔꯥ ꯏꯕꯨꯡꯉꯣ ꯅꯨꯄꯤꯗꯨꯅꯗꯤ ꯅꯈꯣꯏꯒꯤ ꯃꯇꯦꯡ ꯄꯥꯡꯒꯅꯤ ꯍꯥꯏꯌꯦꯗꯅ ꯍꯥꯏꯈꯤꯕꯗꯥꯏꯅꯦ ꯈꯨꯔꯥ ꯃꯗꯨꯗꯤ ꯃꯥꯅ ꯑꯩꯈꯣꯏꯗ ꯅꯝꯊꯥꯛ ꯇꯧꯕ ꯑꯣꯏꯔꯝꯂꯦꯗ ꯃꯥꯅ ꯍꯥꯏꯔꯤꯕꯗꯨ ꯑꯇꯩꯒꯤ ꯑꯣꯏꯔꯝꯗ꯭ꯔꯦ ꯑꯩꯈꯣꯏꯅ ꯍꯥꯟꯅ ꯂꯥꯌꯥꯝꯁꯤꯡ ꯑꯗꯨꯒ ꯄꯥꯟꯅꯗꯨꯅ ꯂꯥꯏ ꯈꯣꯏꯔꯝꯈ꯭ꯔꯕꯗꯤ ꯑꯩꯈꯣꯏꯅ ꯁꯣꯏꯗꯅ ꯉꯝꯒꯗꯧꯔꯤꯕꯅꯤ ꯈꯨꯔꯥ ꯃꯗꯨ ꯃꯥꯅ ꯈꯪꯕꯗꯒꯤ ꯉꯔꯥꯡꯁꯤ ꯃꯥꯅ ꯂꯥꯏ ꯃꯌꯥꯝꯒꯤ ꯆꯥꯛꯊꯥꯛ ꯍꯨꯟꯗꯨꯅ ꯃꯊꯧ ꯁꯪꯈ꯭ꯔꯦ ꯈꯨꯔꯥ ꯑꯩꯈꯣꯏꯅ ꯊꯦꯡꯅꯕꯗ ꯈꯔ ꯊꯦꯡꯈ꯭ꯔꯦ ꯈꯨꯔꯥ ꯃꯗꯨꯒꯤꯗꯃꯛ ꯃꯥꯅ ꯉꯔꯥꯡꯁꯤ ꯌꯦꯠꯂꯛꯇꯅꯕ ꯑꯩꯈꯣꯏꯗ ꯂꯥꯏꯁꯤꯡ ꯑꯗꯨ ꯃꯄꯥꯡꯒꯜ ꯀꯜꯂꯤ ꯍꯌꯦꯡ ꯂꯥꯛꯎ ꯍꯥꯏꯔꯛꯈꯤꯕꯅꯤ ꯃꯥꯅ ꯍꯥꯏꯕ ꯌꯥꯗꯅ ꯑꯩꯈꯣꯏꯅ ꯉꯁꯤ ꯆꯠꯂꯨꯔꯕꯁꯨ ꯃꯥꯗꯤ ꯎꯅꯕ ꯐꯪꯒꯗꯕ ꯃꯥꯟꯗꯦ ꯌꯥꯝꯅ ꯃꯍꯨ ꯆꯥꯎꯕꯤ ꯅꯨꯄꯤꯅꯤꯗ ꯈꯨꯔꯥ ꯃꯥꯕꯨ ꯀꯔꯝꯅ ꯄꯥꯟꯅꯒꯗꯕꯅꯣ ꯈꯟꯕꯗ ꯑꯩꯁꯨ ꯃꯊꯥ ꯁꯥꯔꯤꯕꯅꯤ ꯈꯨꯔꯥ ꯑꯗꯣ ꯏꯕꯨꯡꯉꯣꯁꯨ ꯊꯋꯥꯏ ꯈꯨꯕꯥꯛꯇ ꯍꯥꯞꯇꯅ ꯍꯣꯠꯅꯕꯤꯔꯤ ꯑꯗꯣ ꯃꯁꯤꯕꯨ ꯉꯝꯂꯣꯏꯗꯧꯔꯤꯕ ꯖꯥꯠꯂꯥ ꯈꯨꯔꯥ ꯂꯩꯀꯥꯏ ꯑꯗꯨꯒꯤ ꯑꯁꯦꯡꯕ ꯋꯥꯔꯤꯗꯨ ꯑꯃꯨꯛꯇ ꯁꯨꯒꯥꯏꯅ ꯂꯤꯕꯤꯌꯨ ꯃꯗꯨ ꯈꯪꯗ꯭ꯔꯤꯕ ꯐꯥꯎꯕꯗꯤ ꯑꯩꯈꯣꯏꯅ ꯉꯝꯂꯣꯏꯗꯧꯔꯤ ꯂꯩꯀꯥꯏ ꯑꯗꯨꯒꯤ ꯋꯥꯔꯤꯗꯨꯗꯤ ꯏꯕꯨꯡꯉꯣꯗ ꯂꯣꯏꯅ ꯂꯤꯈ꯭ꯔꯕꯗꯥꯏꯅꯦ ꯑꯩꯈꯣꯏꯕꯣ ꯈꯨꯔꯥ ꯃꯗꯨ ꯅꯠꯇꯕ ꯑꯔꯣꯟꯕ ꯋꯥꯔꯤ ꯑꯃ ꯂꯩꯔꯤꯌꯦ ꯃꯗꯨ ꯍꯥꯏꯕꯤꯗ꯭ꯔꯒꯗꯤ ꯑꯩꯈꯣই ꯁꯣꯏꯗꯅ ꯃꯥꯏꯊꯤꯒꯅꯤ ꯈꯨꯔꯥ ꯑꯁꯨꯝꯅ ꯑꯃꯥꯏꯕ ꯅꯥꯇꯨꯡ ꯑꯃꯗꯤ ꯂꯩꯀꯥꯏ ꯑꯗꯨꯒꯤ ꯑꯍꯟꯁꯤꯡꯅ ꯋꯥꯔꯤ ꯁꯥꯟꯅꯔꯤꯉꯩ ꯑꯃꯥꯏꯕ ꯄꯤꯕꯥꯔꯦꯜꯗꯨ ꯂꯥꯛꯂꯤ ꯃꯗꯨꯗ ꯃꯌꯥꯝꯅ ꯇꯔꯥꯝꯅ ꯑꯣꯛꯂꯤ ꯃꯗꯨꯗ ꯑꯃꯥꯏꯕ ꯄꯤꯕꯥꯔꯦꯜꯅ ꯑꯃꯥꯏꯕ ꯅꯥꯇꯨꯡ ꯑꯃꯗꯤ ꯂꯩꯀꯥꯏ ꯑꯗꯨꯒꯤ ꯑꯍꯟꯁꯤꯡꯗ ꯍꯥꯏꯔꯤ ꯃꯌꯥꯝ ꯇꯥꯕꯤꯌꯨ ꯍꯧꯖꯤꯛ ꯂꯩꯀꯥꯏ ꯑꯁꯤꯗ ꯃꯤꯁꯤ ꯃꯤꯅꯥ ꯂꯥꯏꯑꯣꯛ ꯇꯤꯟꯑꯣꯛꯄ ꯀꯌꯥ ꯇꯧꯔꯛꯂꯒꯅꯤ ꯃꯔꯝ ꯑꯗꯨꯅ ꯍꯧꯖꯤꯛ ꯃꯩꯆꯧ ꯇꯔꯦꯠ ꯄꯨꯟꯕꯒꯤ ꯃꯇꯝ ꯑꯣꯏꯔꯦ ꯐꯠꯇ꯭ꯔꯕ ꯁꯥꯔꯣꯏ ꯉꯥꯔꯣꯏꯅ ꯂꯩꯀꯥꯏ ꯃꯊꯪ ꯈꯨꯟꯗꯨꯝ ꯆꯟꯈ꯭ꯔꯕꯗꯤ ꯑꯩꯈꯣꯏ ꯂꯩꯕ ꯉꯝꯂꯔꯣꯏ ꯃꯔꯝ ꯑꯗꯨꯅ ꯍꯧꯖꯤꯛ ꯂꯟꯗꯥꯔꯛꯀꯗꯧꯔꯤꯕ ꯁꯥꯔꯣꯏ ꯉꯥꯔꯣꯏ ꯇꯤꯟꯃꯨ ꯂꯥꯏꯃꯨ ꯍꯤꯡꯁꯥ ꯌꯩꯇꯝꯕ ꯄꯨꯝꯅꯃꯛ ꯃꯌꯥꯝ ꯑꯁꯤ ꯊꯦꯡꯒꯥꯏꯅꯅꯕ ꯑꯃꯥꯏꯕ ꯇꯔꯦꯠ ꯄꯨꯟꯗꯕ ꯌꯥꯔꯣꯏꯗꯧꯔꯤ ꯑꯃꯥꯏꯕ ꯄꯤꯕꯥꯔꯦꯜꯒꯤ ꯋꯥꯗꯨ ꯇꯥꯕꯗ ꯑꯍꯜ ꯑꯃꯅ ꯑꯣꯖꯥ ꯍꯧꯖꯤꯛꯄꯨ ꯀꯗꯥꯏꯗꯒꯤ ꯑꯃꯥꯏꯕ ꯇꯔꯦꯠ ꯊꯤꯔꯨꯈꯤꯗꯧꯔꯤꯅꯣ ꯑꯣꯖꯥꯒ ꯑꯣꯖꯥ ꯅꯥꯇꯨꯡꯒꯗꯤ ꯂꯩꯔꯦ ꯋꯥꯠꯂꯤꯕ ꯑꯃꯥꯏꯕ 5 ꯑꯗꯨꯗꯤ ꯀꯗꯥꯏꯗꯒꯤ ꯊꯤꯔꯨꯒꯅꯤ ꯑꯣꯖꯥ ꯃꯗꯨꯗ ꯑꯃꯥꯏꯕ ꯅꯥꯇꯨꯡꯅ ꯃꯌꯥꯝꯗ ꯃꯌꯥꯝ ꯇꯥꯕꯤꯌꯨ ꯑꯩꯅ ꯇꯥꯛꯄꯤ ꯇꯝꯕꯤꯈꯤꯕ ꯃꯈꯣꯏ ꯑꯅꯤꯈꯛ ꯂꯩ ꯃꯈꯣꯏ ꯑꯅꯤꯒꯤ ꯂꯩꯐꯝꯗꯨ ꯑꯩ ꯇꯥꯛꯆꯒꯦ ꯃꯈꯣꯏ ꯈꯔ ꯊꯥꯔꯒ ꯀꯧꯍꯟꯕꯤꯔꯨꯁꯣ ꯃꯈꯣꯏꯁꯨ ꯑꯔꯥꯏꯕ ꯑꯃꯥꯏꯕ ꯑꯃꯗꯤ ꯅꯠꯇꯦ ꯑꯩꯅ ꯍꯥꯏꯕꯗ ꯃꯈꯣꯏ ꯌꯥꯅꯤꯗ ꯑꯃꯥꯏꯕ ꯅꯥꯇꯨꯡꯒꯤ ꯋꯥꯗꯨ ꯇꯥꯕꯗ ꯑꯃꯥꯏꯕ ꯄꯤꯕꯥꯔꯦꯜꯅꯁꯨ ꯃꯥꯒꯤ ꯁꯥꯇ꯭ꯔ ꯑꯃ ꯂꯩ ꯃꯗꯨ ꯀꯧꯒꯦ ꯍꯥꯏꯔꯛꯂꯤ ꯑꯁꯣꯝꯅ ꯃꯊꯪ ꯄꯨꯟꯁꯤꯜꯂꯛꯄꯅ ꯍꯧꯖꯤꯛꯇꯤ ꯑꯅꯤ ꯈꯛꯇꯃꯛ ꯉꯥꯏꯔꯤ ꯑꯅꯤꯗꯨ ꯀꯗꯥꯏꯗꯒꯤ ꯊꯤꯁꯤꯒꯦ ꯍꯥꯏꯅ ꯈꯟꯅꯕ ꯌꯥꯕ ꯈꯟꯅꯔꯕꯒꯤ ꯇꯨꯡꯗ ꯃꯈꯣꯏꯅ ꯈꯪꯕ ꯑꯃꯥꯏꯕ ꯃꯊꯪ ꯅꯤꯡꯁꯤꯡꯅꯔꯛꯄꯗꯒꯤ ꯀꯧꯕ ꯆꯠꯅꯈ꯭ꯔꯦ ꯑꯗꯨꯒ ꯑꯃꯥꯏꯕ ꯅꯥꯇꯨꯡ ꯑꯃꯗꯤ ꯑꯃꯥꯏꯕ ꯄꯤꯕꯥꯔꯦꯜꯒꯤ ꯁꯥꯇ꯭ꯔꯅꯤ ꯍꯥꯏꯕꯁꯤꯡ ꯑꯗꯨꯁꯨ ꯃꯈꯣꯏꯒꯤ ꯂꯩꯐꯝ ꯇꯥꯛꯇꯨꯅ ꯃꯤ ꯊꯥꯗꯨꯅ ꯀꯧꯕ ꯊꯥꯈ꯭ꯔꯦ ꯃꯁꯤꯗꯒꯤ ꯃꯌꯥꯝꯁꯨ ꯑꯃꯥꯏꯕ ꯂꯥꯛꯄ ꯉꯥꯏꯕ ꯑꯣꯏꯅ ꯃꯁꯥ ꯃꯎ ꯁꯦꯡꯗꯣꯛꯅꯔꯨꯈꯤꯁꯤ ꯍꯥꯏꯗꯨꯅ ꯃꯍꯩ ꯆꯠꯅꯈ꯭ꯔꯦ ꯃꯗꯨꯗ ꯑꯃꯥꯏꯕ ꯅꯥꯇꯨꯡꯅ ꯑꯃꯥꯏꯕ ꯄꯤꯕꯥꯔꯦꯜꯗ ꯏꯇꯥꯎꯅ ꯀꯔꯝꯅ ꯑꯃꯥꯏꯕ ꯇꯔꯦꯠ ꯆꯪꯒꯅꯤ ꯍꯥꯏꯕ ꯈꯪꯂꯤꯕꯅꯣ ꯑꯩꯒꯤ ꯃꯪꯗꯗꯤ ꯑꯍꯜ ꯑꯃꯅ ꯂꯩꯀꯥꯏ ꯑꯗꯨꯒꯤ ꯋꯥꯔꯤ ꯃꯄꯨꯡ ꯐꯥꯅ ꯈꯪꯗ꯭ꯔꯕꯗꯤ ꯌꯥꯔꯣꯏ ꯍꯥꯏꯔꯤ ꯃꯁꯤꯅ ꯀꯝꯗꯧꯕ ꯏꯇꯥꯎ ꯑꯩꯅ ꯑꯩꯒꯤ ꯏꯕꯨꯙꯧꯗ ꯍꯪꯖꯕꯗ ꯍꯥꯏꯔꯝꯕꯅꯤ ꯑꯗꯨꯒ ꯂꯩꯀꯥꯏ ꯑꯗꯨꯒꯤ ꯋꯥꯔꯤ ꯑꯗꯨ ꯃꯄꯨꯡ ꯐꯥꯅ ꯈꯪꯒꯦ ꯍꯥꯏꯔꯕꯗꯤ ꯅꯣꯡꯄꯣꯛ ꯍꯔꯝ ꯄꯥꯡꯕꯗꯒꯤ ꯑꯣꯏꯒꯤ ꯂꯝꯗꯥꯡ ꯑꯣꯏꯕꯤ ꯅꯨꯄꯤ ꯑꯃ ꯂꯩ ꯅꯨꯄꯤ ꯑꯗꯨꯗ ꯍꯪꯉꯨ ꯍꯥꯏꯅꯁꯨ ꯇꯥꯛꯄꯤꯔꯝꯃꯤ ꯏꯇꯥꯎ ꯅꯨꯄꯤꯗꯨꯗꯤ ꯀꯅꯥꯅꯣ ꯍꯥꯏꯁꯤꯕꯣ ꯃꯗꯨ ꯑꯩꯅ ꯁꯨꯝ ꯈꯟꯕꯗ ꯏꯇꯥꯎ ꯂꯩꯀꯥꯏ ꯑꯗꯨꯗ ꯂꯩꯔꯝꯕ ꯅꯨꯄꯤ ꯁꯣꯏꯗꯅ ꯑꯣꯏꯔꯝꯒꯗꯕ ꯃꯥꯜꯂꯤ ꯑꯗꯨꯅ ꯂꯩꯀꯥꯏ ꯑꯁꯤꯒꯤ ꯑꯍꯟꯁꯤꯡ ꯑꯁꯤꯗ ꯂꯩꯀꯥꯏ ꯑꯗꯨꯒꯤ ꯃꯤꯁꯤꯡ ꯅꯣꯡꯄꯣꯛ ꯍꯔꯝ ꯄꯥꯡꯕꯗ ꯂꯩꯈꯤꯕ꯭ꯔꯥ ꯍꯥꯏꯕꯗꯨ ꯍꯪꯁꯤ ꯏꯇꯥꯎ ꯍꯣꯏ ꯏꯇꯥꯎ ꯃꯈꯣꯏ ꯂꯥꯛꯂꯒ ꯀꯔꯤꯅꯣ ꯍꯥꯏꯕꯗꯨ ꯇꯥꯟꯅꯔꯁꯤ ꯑꯁꯨꯝꯅ ꯑꯃꯥꯏꯕ ꯑꯅꯤꯗꯨ ꯋꯥꯔꯤ ꯁꯥꯟꯅꯔꯕ ꯃꯇꯨꯡ ꯃꯌꯥꯝ ꯂꯥꯛꯄ ꯉꯥꯏꯔꯤ ꯃꯗꯨꯒꯤ ꯃꯇꯨꯡ ꯉꯥꯏꯍꯥꯛ ꯂꯩꯔꯕ ꯃꯇꯨꯡꯗ ꯃꯌꯥꯝꯁꯨ ꯂꯥꯛꯇꯨꯅ ꯑꯃꯥꯏꯕ ꯅꯥꯇꯨꯡꯒꯤ ꯁꯨꯃꯥꯡ ꯃꯥꯡꯒꯣꯜꯗ ꯇꯤꯜꯂꯔꯤ
Matam aduda amaiba natungna leiriba ahansing adugi maraktagi amada mama lekai adugi mising nongpok haram pangmada leikibaga yaubra yaurogadi amukta haibiyu oza maiba aidi khangdi a tada lamu sanada hangabadi khangani mama lamu sana hariba sina kataida leibunu mama ngahan oza da lekai adugi wari liba ahal adubuni oza o adudi mangoda hanguro simayam asomna mayam ado ngahan lekai adugi wari libiramba ahal adugi manakta lakli matam aduda ahal ado nadra leirami ahal adugi anabasu yenglabagi tungda amaiba natungna nongpok haram pangbada lekai adugi mising leikibra haina hangki maruda ahal aduna leiki haibiga loinana khunja kawba ahal amagi maming palaki masidagi amaiba natung amati amaiba pibarel makoi anina mayamge mahut chingduna ahal adugi yumda lakhi asomna laklaga ahal aduga unarabagi tungda lekai adugi wari ado hangki maruda yamna ngakpa wafam mama kanglakli madudi lekai aduda lai sanai haiduna mayam changduna hatkarbi leimahalgi mapuroiba sana zawbagi machit manaw ahumni nupi ani nupada sana zawbaga makhoi ahumni haiba wafam mama lakli makhoi singasigi manungda sana zawbaga nupi atombi adugadi lai tengge maramda kaya khangti aduga nupi ahal sana zawbigi namasi adudi magi mapa bijoi chandradagi tadana mahai haibi amai bini haiba wafam mama natung amati amaiba pibarelna unaba lakliba ahal aduna hairakli maruda amaiba natungna amaiba bijoi chandragi masanupi ani adudi kadai da laikhrabage haina hangi maruda ahal aduna amaiba bijoi chandragi masanupi thoinugi yum ado taklakli masidagi amaiba pibarel amadi amaiba natung makhoi ani thoinu hoida lakhi thoinu hairiba si mamangda nongma ahing ama magi masaga tumlingaida lai amana awaba pikhibi nupi adubuni nupi adugi manakta amaiba natung amati amaiba pibarel ado laklaga makhoibu masak taklami matam aduda thoinudi ahal jamna oiramle amaiba pibarel amati amaiba natungna lekai aduda leiriba phatraba laising amati mapabung bijoi chandrana sanaramba laising adugi matangda hangki maruda thoinudo sor sangna hodoklaga wari singado liba hori numitu wakchengi mapani panpa thangjen numidi amaiba bijoi chandra makhoigi yumgi makha thangba maikaida hauriba khongnang pambi ani adugi manakta lakhi wari asigi taruk suba tangkak matang asida loijari mamangda khongnang amakhaktamak pankhibani haujingna ani suri karamna amakhak oikhibano amati kari thodok thokadoribage haibatu mayam punna mathangke tangkak ngaiminarasi mayam boroi bata amukka hana khoirom jari